ꯇꯨꯡꯍꯟꯕꯤ, ꯍꯟꯕꯤ, ꯍꯟꯕꯤ꯫ ꯑꯁꯨꯝꯅ ꯃꯤꯃꯥꯡꯗꯒꯤ ꯃꯥꯡꯈꯤꯕ ꯈꯝꯕꯇꯣꯟꯗ ꯅꯨꯄꯥ ꯑꯃꯅ ꯑꯃꯨꯛ, "ꯑꯩꯕꯨ ꯑꯃꯨꯛꯇ ꯀꯟꯕꯤꯌꯣ, ꯑꯩꯕꯨ ꯊꯣꯡ ꯁꯥꯕꯗ ꯍꯥꯞꯄꯤꯒꯅꯨ꯫ ꯃꯤꯑꯣꯏꯕꯒꯤ ꯃꯤꯅꯨꯡꯁꯤ ꯌꯦꯡꯂꯒ ꯑꯩꯒꯤ ꯏꯆꯥꯁꯤꯡ ꯄꯤꯛꯂꯤꯌꯦ꯫ ꯑꯩꯒꯤ ꯅꯨꯄꯤꯒꯤ ꯃꯁꯥꯒꯤ ꯑꯅꯥꯕ ꯑꯃꯁꯨ ꯂꯩ꯫ ꯑꯩꯕꯨ ꯑꯃꯨꯛꯇ ꯀꯟꯕꯤꯌꯣ꯫ ꯃꯤꯑꯣꯏꯕꯒꯤ ꯃꯤꯅꯨꯡꯁꯤ ꯌꯦꯡꯂꯒ ꯑꯩꯕꯨ ꯊꯣꯡ ꯁꯥꯕꯗ ꯍꯥꯞꯄꯤꯒꯅꯨ꯫ ꯍꯥꯞꯇꯕꯃꯛ ꯁꯨꯛꯌꯥ ꯌꯥꯗ꯭ꯔꯒꯅ ꯀꯔꯤꯅꯣ ꯑꯇꯣꯞꯄ ꯄꯥꯝꯕꯩ ꯑꯃ ꯇꯧꯕꯤꯌꯨ꯫" ꯑꯁꯤ ꯍꯥꯏꯔꯒ ꯅꯨꯄꯥꯁꯤꯅ ꯂꯥꯎ ꯈꯣꯡꯗꯨꯅ ꯀꯞꯂꯦ꯫ ꯃꯁꯛꯇꯤ ꯎꯕ ꯅꯠꯇꯦ ꯈꯝꯕꯇꯣꯟ, ꯈꯣꯟꯖꯦꯜ ꯈꯛꯇꯅꯤ ꯃꯥꯅ ꯇꯥꯔꯤꯕ꯫ ꯀꯗꯥꯏꯗꯒꯤꯅꯣ ꯇꯥꯔꯤꯕꯁꯦ ꯍꯥꯏꯗꯨꯅ ꯃꯅꯥꯗꯣ ꯊꯥꯡꯒꯠꯂꯗꯨꯅ ꯑꯀꯣꯏꯕꯗꯨꯗ ꯀꯣꯏꯌꯦꯡ ꯌꯦꯡꯂꯒ ꯂꯩ꯫ ꯑꯗꯨꯕꯨ ꯈꯝꯕꯇꯣꯟ ꯀꯅꯥꯁꯨ ꯂꯩꯕꯗꯤ ꯎꯗꯦ꯫ ꯈꯝꯕꯇꯣꯟ, "ꯀꯔꯤꯅꯣ ꯑꯩꯅ ꯃꯐꯝꯁꯦ ꯍꯦꯛ ꯌꯧꯕꯒ ꯎꯔꯤꯕ ꯇꯥꯔꯤꯕ ꯃꯌꯥꯝꯁꯤꯕꯣ? ꯍꯦ ꯏꯁꯣꯔ, ꯑꯩꯗꯤ ꯀꯔꯤꯁꯨ ꯈꯪꯗꯦ꯫ ꯂꯥꯏꯔ ꯃꯄꯣꯛꯇ ꯄꯣꯛꯂꯨꯕꯅ ꯑꯩꯗꯤ ꯁꯨꯞꯅꯇꯒꯤ ꯑꯩꯒꯤ ꯄꯨꯛꯆꯥꯛ ꯇꯥꯟꯕ ꯂꯥꯛꯄꯅꯦ꯫ ꯃꯤꯒ ꯂꯥꯏꯒ ꯌꯦꯠꯁꯤꯟꯅꯕꯁꯨ ꯑꯩꯗꯤ ꯁꯨꯄꯥꯝ ꯄꯥꯝꯖꯗꯦ꯫" ꯈꯝꯕꯇꯣꯟ ꯃꯁꯥꯗꯣ ꯑꯀꯤꯕꯅ ꯂꯥꯡꯒꯣꯏ ꯆꯟꯁꯤꯟꯈꯤꯕꯅ ꯅꯤꯛ ꯅꯤꯛ ꯂꯥꯎꯔꯦ꯫ "ꯀꯔꯤꯅꯣꯅꯦ ꯑꯩꯅ ꯃꯐꯝꯁꯦ ꯍꯦꯛ ꯌꯧꯕꯒ ꯇꯥꯔꯤꯕ ꯎꯔꯤꯕ ꯃꯊꯣꯡ ꯈꯪꯗꯕ ꯃꯌꯥꯝꯁꯤꯕꯣ? ꯈꯪꯗ꯭ꯔꯦꯗ, ꯑꯩ ꯀꯔꯤ ꯍꯥꯏꯒꯗꯕꯅꯣ? ꯑꯩꯗꯤ ꯃꯈꯣꯏꯁꯤꯡꯁꯤꯒ ꯌꯦꯠꯁꯤꯟꯅꯕꯁꯨ ꯄꯥꯝꯖꯗꯦ꯫ ꯇꯁꯦꯡꯅ ꯍꯥꯏꯔꯕꯗꯤ ꯑꯣꯟꯊꯣꯛꯅ ꯍꯩꯅꯈꯤꯗ꯭ꯔꯦ꯫" ꯑꯁꯤ ꯈꯜꯂꯗꯨꯅ ꯈꯝꯕꯇꯣꯟ ꯃꯥꯒꯤ ꯂꯩꯐꯝ ꯇꯦꯟ ꯈꯜꯂꯤꯕꯗꯨꯗ ꯆꯪꯈ꯭ꯔꯦ꯫ ꯅꯨꯃꯤꯗꯥꯡ ꯑꯣꯏꯕꯅ ꯁꯤꯟꯃꯤ ꯑꯌꯥꯝꯕ ꯊꯕꯛ ꯁꯨꯕꯗꯤ ꯌꯥꯔꯣꯏꯗꯕꯅꯤꯅ ꯇꯨꯝꯊꯅꯕ ꯊꯧꯔꯥꯡ ꯇꯧꯔꯦ꯫ ꯅꯨꯃꯤꯗꯥꯡꯒꯤ ꯆꯥꯛꯂꯦꯟ ꯆꯥꯕ ꯂꯣꯏꯔꯗꯨꯅ ꯃꯐꯝ ꯆꯥꯕ ꯌꯦꯡꯂꯒ ꯈꯔ ꯀꯥꯆꯤꯟ ꯑꯣꯏꯅ ꯀꯥꯆꯤꯟ ꯏꯊꯪ ꯊꯪꯕꯗꯨꯗ ꯈꯝꯕꯇꯣꯟꯗꯣ ꯅꯣꯕꯣꯒ ꯂꯣꯏꯅꯅ ꯊꯪꯅꯅ ꯇꯨꯃꯤꯟꯅꯔꯤ꯫ ꯅꯣꯕꯣꯁꯨ ꯈꯝꯕꯇꯣꯟꯒ ꯂꯩꯀꯥꯏ ꯑꯃꯠꯇꯅꯤ꯫ ꯈꯝꯕꯇꯣꯟꯅ ꯑꯃꯨꯛ ꯈꯔ ꯑꯉꯥꯡꯅꯤ꯫ "ꯇꯥ ꯅꯣꯕꯣ, ꯇꯥ ꯅꯣꯕꯣ" ꯍꯥꯏꯗꯨꯅ ꯀꯧꯖꯕꯅꯤ꯫ ꯈꯝꯕꯇꯣꯟꯅ ꯂꯩꯇ ꯂꯥꯏꯔꯕꯒꯤ ꯃꯩꯔꯤꯅ ꯀꯥꯍꯜꯂꯛꯂꯕ ꯃꯩꯁꯥꯗꯨ ꯀꯣꯛꯅꯕ ꯍꯣꯠꯅꯔꯛꯄꯗ ꯅꯣꯕꯣꯒꯤ ꯃꯇꯨꯡ ꯏꯟꯅꯗꯨꯅ ꯈꯝꯕꯇꯣꯟ ꯊꯕꯛ ꯁꯨꯕ ꯆꯠꯄ ꯍꯧꯔꯛꯈꯤꯕꯅꯤ꯫ ꯑꯗꯨꯅ ꯅꯣꯕꯣꯅ ꯈꯝꯕꯇꯣꯟꯕꯨ ꯄꯣꯛꯃꯤꯟꯅꯕ ꯃꯅꯥꯎꯄꯥꯗꯧꯅ ꯈꯜꯂꯤ꯫ ꯑꯗꯨꯒ ꯈꯝꯕꯇꯣꯟꯅꯁꯨ ꯅꯣꯕꯣꯕꯨ ꯃꯌꯥꯝꯕꯗꯧꯅ ꯈꯟꯖꯩ꯫ ꯅꯣꯕꯣꯅ ꯁꯨꯕ ꯊꯕꯛ ꯃꯐꯝ ꯈꯨꯗꯤꯡꯗ ꯈꯝꯕꯇꯣꯟꯒꯤ ꯃꯐꯝ ꯑꯃ ꯑꯗꯨꯝ ꯆꯥꯎꯅ ꯀꯜꯂꯤ꯫ ꯂꯝ ꯂꯥꯞꯅ ꯇ꯭ꯔꯛꯇ ꯇꯣꯡꯗꯨꯅ ꯆꯤꯡ ꯂꯝꯕꯤꯒꯤ ꯅꯨꯡꯒꯥꯏꯔꯛꯇꯨꯗ ꯅꯣꯃꯧ ꯅꯣꯃꯧ ꯂꯥꯛꯄꯗ ꯃꯁꯥꯗꯣ ꯍꯥꯏꯔꯪ ꯍꯥꯏꯔꯪꯂꯗꯨꯅ ꯒꯥꯔꯤ ꯇꯣꯡꯂꯛꯄꯒꯤꯒ ꯂꯝꯁꯥꯡ ꯂꯥꯛꯄꯒꯤ ꯋꯥꯕꯒꯅ ꯍꯧꯖꯤꯛꯇꯤ ꯀꯣꯛꯀ ꯃꯣꯟꯒ ꯇꯥꯏꯅꯈꯤꯕꯗ ꯏꯁꯤ ꯁꯤꯈꯩ ꯇꯨꯝꯊꯈ꯭ꯔꯦ ꯈꯝꯕꯇꯣꯟ꯫ ꯈꯝꯕꯇꯣꯟꯗ ꯅꯠꯇꯦ, ꯃꯤ ꯑꯌꯥꯝꯕ ꯂꯣꯏꯅ ꯇꯨꯝꯃꯤ, ꯋꯥꯔꯗꯨꯅ ꯂꯝꯁꯥꯡ ꯂꯥꯛꯄꯒꯤ꯫ ꯅꯤꯡꯉꯥꯏꯗꯅ ꯇꯨꯝꯊꯔꯤꯉꯩ ꯅꯣꯡꯃꯩ ꯃꯔꯨ ꯀꯥꯞꯊꯣꯛꯈꯤꯕꯒꯤ ꯃꯈꯣꯜ ꯑꯃ ꯇꯨꯝꯗꯨꯅ ꯂꯩꯕ ꯈꯝꯕꯇꯣꯟꯒꯤ ꯃꯅꯥꯗ ꯇꯥꯕ ꯍꯧꯔꯛꯂꯦ꯫ ꯈꯪꯄ꯭ꯔꯦꯛ ꯈꯪꯉꯤ ꯈꯝꯕꯇꯣꯟ꯫ ꯃꯈꯣꯜꯗꯣ ꯍꯧꯖꯤꯛꯀꯤꯗꯣ ꯌꯥꯝ ꯅꯛꯅ ꯑꯀꯣꯏꯕꯗꯨꯗ ꯇꯥꯏ꯫ ꯑꯐꯤꯡ ꯑꯐꯥꯏ ꯑꯣꯏꯅ ꯃꯍꯥꯛ ꯃꯅꯥꯗꯣ ꯊꯥꯡꯀꯠꯂꯒ ꯇꯥꯔꯤꯉꯩ ꯑꯅꯤꯔꯛ ꯁꯨꯕ ꯑꯣꯏꯅ ꯅꯣꯡꯃꯩ ꯃꯔꯨ ꯀꯥꯞꯊꯣꯛꯈꯤꯕ ꯃꯥꯟꯕꯒꯤ ꯃꯑꯣꯡꯗ ꯑꯃꯨꯛꯁꯨ ꯇꯥꯔꯛꯑꯦ꯫ ꯃꯥꯒꯤ ꯋꯥꯈꯜꯗ ꯄꯥꯈꯠꯄ ꯊꯀꯠꯄ ꯐꯥꯎꯔꯦ꯫ "ꯀꯅꯥꯅꯣꯅꯦ ꯑꯍꯤꯡꯁꯤꯗ ꯅꯣꯡꯃꯩ ꯀꯥꯞꯂꯤꯁꯤꯕꯣ? ꯎꯃꯪ ꯋꯥꯃꯪꯒ ꯑꯣꯏꯔꯦ, ꯁꯥꯗꯥꯟꯕ ꯂꯥꯛꯂ ꯖꯥꯠꯂꯥ? ꯅꯠꯇ꯭ꯔꯒꯅ UG ꯀꯥꯡꯕꯨ ꯆꯤꯡꯅꯨꯡꯁꯤꯗ ꯀꯦꯝ ꯁꯥꯔꯒ ꯂꯩꯕ ꯖꯥꯠꯂꯥ?" ꯃꯍꯥꯛ ꯋꯥꯈꯜꯗ ꯃꯣꯟ ꯃꯣꯟ ꯈꯜꯂꯤ꯫ ꯍꯧꯖꯤꯛꯄꯨ ꯑꯁꯨꯛ ꯊꯦꯡꯂꯕ ꯑꯍꯤꯡꯒꯤ ꯃꯇꯝꯁꯤꯗ ꯀꯔꯤꯒꯤꯕꯨ ꯑꯣꯏꯔꯤꯕ ꯅꯣꯡꯃꯩ ꯀꯥꯞꯊꯣꯛꯂꯤꯁꯤꯕꯣ? ꯑꯍꯤꯡꯗ ꯆꯥꯛꯇꯥꯕ ꯖꯤꯕ ꯍꯥꯠꯄ ꯁꯥꯗꯥꯟꯕ ꯂꯥꯛꯄꯒꯤꯔꯥ? ꯅꯠꯇ꯭ꯔꯒꯅ ꯀꯔꯤꯒꯤꯅꯣ ꯑꯩꯒꯤ ꯇꯦꯟꯁꯤꯗ ꯅꯣꯡꯃꯩ ꯃꯔꯨꯁꯤꯅ ꯀꯥꯞꯁꯤꯜꯂꯛꯂꯒ ꯑꯃꯨꯛ ꯄꯥꯜꯂꯒ ꯁꯤꯐꯝ ꯅꯥꯐꯝ ꯈꯪꯗꯅ ꯁꯤꯔꯒꯅ ꯀꯝꯗꯧꯕ? ꯑꯩꯒꯤ ꯆꯤꯡꯅꯕꯁꯦ ꯀꯣꯛꯅꯕ ꯑꯃꯨꯛꯇꯗꯤ ꯃꯄꯥꯜ ꯊꯣꯛꯂꯒ ꯌꯦꯡꯂꯨꯒꯦ꯫ ꯑꯁꯤ ꯍꯥꯏꯔꯒ ꯈꯝꯕꯇꯣꯟ ꯐꯨꯛ ꯂꯥꯎꯅ ꯍꯧꯒꯠꯂꯛꯂꯒ ꯇꯦꯟꯗꯨꯒꯤ ꯃꯄꯥꯜꯗ ꯊꯣꯛꯂꯛꯑꯦ꯫ ꯃꯥꯅ ꯍꯦꯛ ꯊꯣꯛꯂꯛꯄꯒ ꯑꯀꯣꯏꯕꯗꯨꯗ ꯑꯃꯝꯕꯗꯨꯗ ꯀꯅꯥꯁꯨ ꯂꯩꯕ ꯎꯗꯦ꯫ ꯎꯟ ꯄꯨꯕ ꯆꯤꯡꯅꯨꯡ ꯃꯥꯅꯨꯡ ꯐꯥꯎꯗꯨꯅ ꯁꯤꯠꯄ ꯅꯨꯡꯁꯤꯠꯅ ꯇꯠꯇꯅ ꯃꯅꯤꯡ ꯇꯝꯅ ꯁꯤꯠꯂꯤ꯫ ꯃꯌꯦꯛ ꯁꯦꯡꯅ ꯃꯝꯂꯕ ꯑꯇꯤꯌꯥꯗ ꯊꯋꯥꯟꯃꯤꯆꯥꯛꯅ ꯇꯒꯨꯞ ꯇꯔꯪꯅ ꯉꯥꯜꯂꯤ꯫ ꯌꯦꯠꯄꯤꯅꯕ ꯀꯅꯥ ꯂꯩꯇꯅ ꯑꯇꯤꯌꯥꯗꯨꯗ ꯇꯔꯪ ꯇꯔꯪ ꯅꯥꯏꯅ ꯊꯣꯛꯂꯤ꯫ ꯅꯣꯡꯃꯗꯣꯜ ꯑꯇꯤꯌꯥꯗ ꯑꯃꯨꯛ ꯌꯦꯡ, ꯑꯏꯪꯕ ꯅꯨꯡꯁꯤꯠꯀꯤ ꯁꯥꯎꯝꯅ ꯑꯃꯨꯛ ꯐꯥꯎꯖꯤꯜꯂ ꯃꯁꯥꯗ ꯏꯪꯕ ꯐꯥꯎꯏ꯫ ꯑꯀꯣꯏꯕꯗꯨꯗ ꯀꯣꯏꯌꯦꯡ ꯌꯦꯡꯂꯦ꯫ ꯂꯥꯇꯦꯟꯗꯨꯒꯤ ꯃꯉꯥꯜꯗ ꯑꯁꯨꯝꯅ ꯌꯦꯡꯂꯤꯉꯩ ꯅꯨꯄꯤ ꯑꯃꯅ ꯎ ꯃꯔꯨꯝ ꯑꯃꯗ ꯂꯦꯞꯄꯒ ꯈꯨꯠ ꯈꯠꯇꯨꯅ ꯃꯥꯕꯨ ꯀꯧꯔꯛꯂꯤꯕꯗꯣ ꯃꯃꯤꯠꯃꯛꯅ ꯎꯔꯦ꯫ ꯅꯣꯡꯆꯨꯞ ꯊꯪꯕ ꯃꯥꯏꯀꯩꯗ ꯍꯧꯕ ꯎꯖꯥꯎ ꯎꯔꯦꯟ ꯑꯃꯒꯤ ꯃꯈꯣꯡꯗꯒꯤꯅꯤ ꯂꯦꯞꯄꯒ ꯅꯨꯄꯤꯗꯨꯅ ꯆꯦꯞꯊꯔꯒ ꯃꯥꯒꯤ ꯃꯅꯥꯛꯇ ꯂꯥꯛꯎ, ꯆꯪꯁꯤꯜꯂꯨ ꯍꯥꯏꯕꯒꯤ ꯃꯇꯥꯒꯨꯝ ꯈꯨꯠ ꯈꯠꯇꯨꯅ ꯀꯧꯔꯛꯂꯤꯕ꯫ ꯈꯝꯕꯇꯣꯟ ꯂꯥꯇꯦꯟꯗꯨ ꯋꯥꯡꯅ ꯍꯥꯏꯐꯦꯠ ꯊꯥꯡꯒꯠꯂꯒ ꯌꯦꯡꯉꯤ꯫ ꯃꯌꯦꯛ ꯁꯦꯡꯐꯥꯠꯇ꯭ꯔꯕ ꯅꯨꯄꯤ ꯑꯃꯒꯤ ꯁꯛꯇꯝ, ꯃꯥꯏꯊꯣꯡꯗꯅ ꯁꯝꯂꯥꯡꯅ ꯈꯨꯝꯖꯤꯟꯕꯒꯨꯝ ꯇꯧꯔꯤ꯫ ꯅꯨꯄꯤꯗꯨꯅ ꯑꯗꯨꯃꯛ ꯃꯆꯤ ꯂꯦꯡꯗꯅ ꯂꯩꯔꯒ ꯈꯨꯂꯥꯝ ꯇꯣꯏꯅ ꯀꯧꯕꯗꯤ ꯂꯦꯞꯄꯝꯗꯦ꯫ ꯃꯃꯤꯠ ꯑꯅꯤꯗꯨꯅ ꯃꯉꯣꯟꯗ ꯅꯤꯡꯉꯝꯗꯕ ꯋꯥꯀꯠ ꯄꯨꯗꯨꯅ ꯌꯦꯡꯂꯛꯏ꯫ ꯍꯣꯏ ꯃꯥꯏ, ꯋꯥꯍꯩ ꯑꯃꯠꯇ ꯐꯥꯎ ꯃꯆꯦꯠ ꯑꯃꯠꯇ ꯍꯥꯏꯗꯦ꯫ ꯅꯨꯄꯤꯗꯨꯅ ꯃꯥꯕꯨ ꯂꯦꯞꯄ ꯂꯩꯇꯅ ꯈꯨꯂꯥꯝ ꯇꯣꯏꯅ ꯀꯧꯔꯛꯄꯗꯨꯗ ꯌꯣꯠꯆꯥꯕꯤꯅ ꯌꯣꯠ ꯎꯔꯒ ꯆꯤꯡꯁꯤꯟꯕꯗꯧꯅ ꯆꯤꯡꯁꯤꯟꯕ ꯍꯧꯔꯛꯂꯦ꯫ ꯇꯨꯃꯤꯟ ꯂꯦꯞꯄꯝꯕꯗꯒꯤ ꯃꯍꯥꯛꯁꯨ ꯅꯨꯄꯤꯗꯨꯅ ꯂꯦꯞꯂꯤꯕ ꯃꯥꯏꯀꯩ ꯑꯗꯣꯝꯗ ꯆꯪꯁꯤꯜꯂꯛꯏ꯫ ꯈꯣꯡꯊꯥꯡꯗꯨ ꯒꯝ ꯒꯝ ꯊꯥꯡꯕ ꯍꯧꯔꯛꯂꯦ꯫ ꯀꯔꯤꯅꯣ ꯍꯥꯏꯐꯝ ꯈꯪꯗꯅ ꯅꯨꯄꯤꯗꯨ ꯎꯕꯗ ꯆꯤꯡꯁꯤꯟꯕ ꯑꯃ ꯌꯥꯎꯔꯤ꯫ ꯅꯨꯄꯤꯗꯨ ꯈꯝꯕꯇꯣꯟꯅ ꯃꯥꯒꯤ ꯃꯅꯥꯛ ꯇꯝꯅ ꯆꯪꯁꯤꯜꯂꯛꯄꯗꯨ ꯎꯕꯗ ꯇꯨꯡ ꯍꯟ ꯍꯟꯗꯨꯅ ꯆꯠꯄ ꯍꯧꯔꯛꯂꯦ꯫ ꯅꯨꯄꯤꯗꯨꯅ ꯆꯠꯂꯤꯕꯗꯨꯒꯤ ꯃꯇꯨꯡ ꯏꯟꯅ ꯈꯝꯕꯇꯣꯟ ꯃꯣꯟꯗ꯭ꯔꯪ ꯑꯃꯗ ꯆꯠꯂꯦ꯫ ꯑꯁꯨꯝꯅ ꯆꯠꯄ ꯍꯧꯔꯛꯄ ꯇꯨꯡꯂꯣꯝꯗꯒꯤ ꯅꯣꯕꯣꯅ ꯃꯥ ꯇꯥꯅꯕ ꯀꯟꯅ ꯂꯥꯎꯔꯛꯏ꯫ "ꯈꯝꯕꯇꯣꯟ! ꯈꯝꯕꯇꯣꯟ! ꯀꯗꯥꯏꯗꯅꯣ ꯅꯪꯅ ꯑꯃꯝꯕꯗꯨꯗ ꯆꯠꯂꯤꯗꯨꯕꯣ? ꯅꯪꯕꯨ ꯉꯥꯎꯔꯕꯣ?" ꯑꯁꯨꯝꯅ ꯅꯣꯕꯣꯅ ꯀꯧꯔꯛꯄ ꯈꯪꯄ꯭ꯔꯦꯛ ꯈꯪꯂꯗꯨꯅ ꯃꯍꯥꯛ ꯍꯧꯖꯤꯛꯇꯤ ꯃꯃꯥꯏꯗꯣ ꯐꯠ ꯂꯥꯎꯅ ꯑꯣꯟꯊꯣꯛꯑꯦ꯫ ꯇꯨꯡꯂꯣꯝꯗ ꯅꯣꯕꯣ ꯂꯦꯞꯄꯒ ꯂꯩꯔꯝꯕꯗꯨ ꯎꯔꯦ꯫ ꯃꯁꯥꯗꯣ ꯁ꯭ꯋꯥꯏ ꯂꯥꯎꯏ꯫ ꯑꯃꯝꯕꯗꯨꯗ ꯑꯁꯣꯡꯕ ꯃꯔꯛ ꯑꯗꯨꯗ ꯃꯍꯥꯛ ꯃꯁꯥꯗꯣ ꯀꯗꯥꯏꯗ ꯆꯠꯂꯤꯅꯣ ꯍꯥꯏꯕ ꯃꯁꯥꯗꯣ ꯈꯪꯖꯗꯦ꯫ ꯈꯝꯕꯇꯣꯟꯅ ꯀꯧꯔꯛꯑꯦ, "ꯇꯥ ꯅꯣꯕꯣ!" "ꯈꯝꯕꯇꯣꯟ, ꯅꯪꯕꯨ ꯀꯩꯗꯧꯔꯒꯦ? ꯑꯃꯝꯕꯗꯨꯗ ꯀꯗꯥꯏꯗꯅꯣ ꯆꯠꯂꯤꯗꯣ?" "ꯑꯩꯁꯨ ꯈꯪꯗꯦ ꯇꯥ ꯅꯣꯕꯣ꯫ ꯍꯧꯖꯤꯛꯇ ꯅꯨꯄꯤ ꯑꯃ ꯎ ꯃꯈꯣꯡ ꯃꯔꯨꯝ ꯑꯃꯗ ꯑꯁꯤꯗ ꯂꯦꯞꯄꯒ ꯂꯩꯔꯝꯃꯦ꯫ ꯃꯗꯨꯒꯤ ꯅꯨꯄꯤꯗꯣ꯫" "ꯍꯦ, ꯀꯗꯥꯏꯗꯒꯤ ꯍꯧꯖꯤꯛꯄꯨ ꯅꯨꯄꯤꯒ? ꯅꯤꯁꯥ ꯁꯤꯖꯤꯟꯅꯗꯕ ꯅꯪꯅ ꯅꯤꯁꯥ ꯈꯥꯏꯔꯛꯂꯕ꯭ꯔꯥ?" "ꯅꯠꯇꯦ ꯇꯥ ꯅꯣꯕꯣ꯫" "ꯌꯥꯔꯦꯁꯦ, ꯃꯇꯝꯁꯦ ꯑꯥ ꯌꯧꯅ ꯊꯦꯡꯂꯕꯅꯤ꯫ ꯍꯌꯦꯡꯗꯤ ꯅꯣꯡꯉꯥꯜꯂꯛꯄꯒ ꯊꯕꯛ ꯃꯌꯥꯝꯅ ꯈ꯭ꯋꯥꯡ ꯀꯣꯏꯔꯗꯕꯅꯤ꯫ ꯃꯄꯥꯟꯗ ꯁꯤꯠꯂꯤꯕ ꯅꯨꯡꯁꯤꯠꯁꯤꯅꯒ ꯏꯪꯕꯅꯦ꯫ ꯁꯣꯏꯔꯣꯏꯀꯣ ꯑꯃꯨꯛ ꯅꯥꯕꯒ, ꯆꯦꯛꯁꯤꯟꯗꯕ ꯌꯥꯗꯕꯅꯤ꯫" ꯅꯣꯕꯣꯒꯤ ꯋꯥꯍꯩ ꯑꯗꯨꯗ ꯋꯥ ꯃꯈꯥ ꯇꯥꯕ ꯉꯝꯗꯅ ꯑꯀꯣꯏꯕꯗꯨꯗ ꯉꯥꯏꯍꯥꯛ ꯀꯣꯌꯦꯡ ꯌꯦꯡꯂꯝꯂꯒ ꯑꯅꯤꯗꯣ ꯃꯈꯣꯏ ꯑꯅꯤꯒꯤ ꯇꯦꯟ ꯂꯩꯕꯗꯣꯝꯗ ꯆꯪꯒꯦ ꯇꯧꯏ꯫ ꯇꯨꯡꯒ ꯃꯥꯡꯗꯅꯤ ꯅꯣꯕꯣꯒ ꯈꯝꯕꯇꯣꯟꯒ ꯆꯪꯒꯦ ꯍꯦꯛ ꯇꯧꯕꯒ, "ꯉꯥꯏꯈꯣ!" ꯍꯥꯏꯕ ꯋꯥꯍꯩ ꯑꯁꯤꯅ ꯅꯨꯄꯤ ꯑꯃꯒꯤ ꯈꯣꯟꯖꯦꯜꯗ ꯃꯈꯣꯏ ꯑꯅꯤꯒꯤ ꯃꯅꯥꯀꯣꯡ ꯃꯌꯥꯗꯨꯗ ꯑꯃꯨꯛꯇ ꯆꯞ ꯃꯥꯟꯅꯅ ꯈꯣꯏꯅꯤꯡꯅ ꯉꯪꯕꯗꯧꯅ ꯉꯔꯪ ꯉꯔꯪ ꯉꯪꯂꯗꯨꯅ ꯍꯥꯏꯔꯛꯏ꯫ "ꯉꯥꯏꯈꯣ" ꯍꯥꯏꯕ ꯋꯥꯍꯩꯗꯨꯅ ꯑꯅꯤꯗꯣ ꯑꯃꯨꯛꯇ ꯆꯞ ꯃꯥꯟꯅꯅ ꯇꯨꯡ ꯍꯟꯅ ꯀꯅꯥꯅꯣ ꯃꯈꯣꯏꯕꯨ ꯉꯥꯏꯈꯣ ꯍꯥꯏꯗꯨꯅ ꯈꯥꯝꯂꯛꯂꯤꯕꯗꯣ ꯑꯣꯟꯊꯣꯛꯂꯒ ꯌꯦꯡꯂꯨꯕ ꯃꯇꯝꯗ ꯅꯨꯄꯤ ꯑꯃ ꯑꯀꯤꯕꯒꯤ ꯁꯛꯂꯣꯟꯗ ꯂꯦꯞꯄꯒ ꯂꯩꯕꯗꯨ ꯎꯔꯦ꯫ ꯃꯉꯛ ꯃꯄꯥꯗꯨꯅ ꯏꯍꯥꯡ ꯍꯥꯡ, ꯃꯀꯣꯛꯁꯨ ꯌꯥꯎꯗ, ꯑꯗꯨꯒ ꯈꯨꯠ ꯅꯥꯝꯃꯗꯅ ꯃꯁꯥꯒꯤ ꯃꯀꯣꯛꯇꯨꯒꯤ ꯍꯧꯔꯤꯕ ꯂꯋꯥꯏꯒꯤ ꯁꯝꯂꯥꯡ ꯆꯣꯝꯂꯞꯇꯨ ꯄꯥꯏꯔꯒ ꯂꯩꯕꯗꯣ ꯃꯈꯣꯏ ꯑꯅꯤ ꯃꯃꯤꯠꯃꯛꯅ ꯎꯔꯦ꯫ ꯀꯣꯛꯇꯨꯗꯤ ꯑꯍꯤꯡꯕ ꯑꯃꯒꯨꯝ ꯇꯧꯔꯦ꯫ ꯃꯆꯤꯟꯗ ꯂꯦꯞꯇꯅ ꯍꯥꯏꯔꯦ, "ꯉꯥꯏꯈꯣ, ꯉꯥꯏꯈꯣ, ꯉꯥꯏꯈꯣ ꯑꯅꯤ, ꯉꯥꯏꯈꯣ, ꯉꯥꯏꯈꯣ꯫" ꯃꯁꯝ ꯃꯅꯥ ꯆꯞ ꯆꯞ ꯌꯨꯡꯉꯤ꯫ ꯑꯋꯥꯕ ꯍꯥꯏꯕꯗꯨ ꯑꯣꯏ꯫ ꯑꯣꯏꯔꯤꯕ ꯐꯤꯕꯝ ꯑꯗꯨꯗ ꯑꯅꯤꯗꯣ ꯑꯃꯨꯛꯇꯪ ꯄꯥꯈꯠꯄ ꯆꯀꯠꯄ ꯍꯧꯅꯔꯒ ꯇꯨꯡ ꯍꯟꯅ ꯑꯃꯨꯛꯇ ꯐꯥꯎ ꯌꯦꯡꯂꯝꯗꯅ ꯇꯦꯟ ꯂꯩꯕ ꯑꯗꯣꯝꯗ ꯆꯦꯟꯁꯤꯜꯂꯦ꯫ ꯑꯗꯨꯒ ꯈꯝꯕꯇꯣꯟ ꯃꯆꯤꯟꯗ ꯂꯩꯋꯥ ꯈꯔ ꯁꯣꯜꯂꯦ꯫ ꯍꯧꯖꯤꯛꯇ ꯌꯦꯡꯍꯩꯗꯕ ꯑꯀꯤꯕ ꯁꯛꯇꯝꯗꯨ ꯎꯕꯗ ꯑꯅꯤꯗꯣ ꯁꯣꯔ ꯊꯕꯦꯠ ꯊꯕꯦꯠ ꯍꯣꯜꯂꯦ꯫ ꯌꯥꯝ ꯆꯥꯎꯅ ꯈꯟꯕ ꯇꯦꯟꯁꯨ ꯅꯠꯇꯦ꯫ ꯃꯤ ꯑꯅꯤꯈꯛꯇꯪ ꯆꯟꯕ ꯀꯦꯝꯗꯣ ꯄꯔꯦꯡ ꯁꯥꯅ ꯇꯦꯟꯗꯣ ꯈꯟꯕꯅꯦ꯫ ꯇꯦꯟ ꯑꯃꯗ ꯃꯤ ꯑꯅꯤꯒꯤ ꯑꯦꯀꯣꯃꯣꯗꯦꯁꯟꯅꯤ꯫ ꯆꯥꯛꯈꯨꯡꯅꯅ ꯌꯥꯝ ꯅꯛꯅ ꯇꯦꯟꯁꯤꯡꯗꯣ ꯁꯤꯟꯃꯤ ꯑꯇꯩꯁꯤꯡꯗꯨꯁꯨ ꯅꯛꯁꯤꯟꯅꯅ ꯁꯥꯕ ꯅꯠꯇꯦ, ꯂꯥꯞꯇꯛꯅ ꯁꯥꯕꯅꯤ꯫ ꯃꯈꯣꯏ ꯑꯅꯤꯅ ꯈꯔ ꯂꯥꯞꯇꯛ ꯇꯣꯈꯥꯏꯅ, ꯃꯤ ꯃꯌꯥꯝꯗꯒꯤ ꯇꯣꯈꯥꯏꯅ ꯅꯥꯏꯇꯣꯝ ꯇꯥꯅ ꯇꯦꯟ ꯁꯥꯔꯨꯕꯅꯤ꯫ ꯃꯈꯣꯏꯒꯤ ꯅꯥꯀꯟꯗ ꯃꯦꯆꯤꯟ ꯌꯣꯠ ꯈꯔ ꯑꯃꯁꯨ ꯄꯩꯔꯤ꯫ ꯀꯅꯥꯅ ꯈꯪꯅꯤ, ꯅꯨꯃꯤꯗꯥꯡꯁꯤꯗ ꯍꯣ ꯍꯥꯏꯗꯨꯅ ꯃꯦꯆꯤꯟꯁꯤꯡꯁꯦ ꯍꯨꯒꯦ ꯂꯥꯛꯂꯕꯗꯤ? ꯃꯁꯤꯗꯒꯤ ꯉꯥꯛꯊꯣꯛꯅꯕ ꯁꯪꯕ ꯑꯣꯏꯅ ꯌꯣꯠ ꯃꯦꯆꯤꯟ ꯂꯩꯕ ꯅꯥꯀꯟꯗ ꯊꯕꯛꯇ ꯊꯋꯥꯏ ꯌꯥꯎꯕ ꯃꯆꯤꯟ ꯃꯅꯥꯎ ꯑꯅꯤꯁꯤꯅ ꯁꯪꯖꯔꯨꯔꯒꯦ ꯍꯥꯏꯗꯨꯅ ꯗꯥꯏꯇ ꯄꯨꯔꯒ ꯇꯣꯈꯥꯏꯅ ꯁꯪꯅꯕ ꯍꯥꯏꯗꯨꯅ ꯃꯤ ꯈ꯭ꯋꯥꯏꯗꯒꯤ ꯂꯥꯞꯅ ꯂꯩꯔꯨꯕꯅ ꯑꯍꯤꯡꯁꯤꯗ ꯅꯨꯄꯤ ꯃꯀꯣꯛ ꯌꯥꯎꯗꯕꯁꯤꯒꯤ ꯂꯥꯡꯗ ꯊꯨꯔꯕꯣꯏ ꯅꯤꯡꯉꯤ꯫ ꯃꯆꯤꯟ ꯃꯅꯥꯎ ꯑꯅꯤꯗꯣ ꯇꯦꯟ ꯃꯅꯨꯡꯗꯨꯗ ꯃꯌꯥ ꯀꯥꯗꯨꯅ ꯄꯥꯈꯠꯄ ꯊꯀꯠꯄꯗꯨꯅ ꯉꯥꯏꯍꯥꯛꯇꯤ ꯍꯣꯏ ꯃꯥꯏ ꯍꯥꯏꯗꯨꯅ ꯌꯦꯡꯅꯗꯨꯅ ꯂꯩ꯫ ꯑꯗꯨꯕꯨ ꯉꯥꯏꯍꯥꯛ ꯂꯥꯡꯇꯛꯅꯔꯨꯔꯕ ꯃꯇꯨꯡ ꯆꯅꯤꯡ ꯍꯦꯛ ꯇꯥꯕꯒ ꯑꯅꯤꯗꯣ ꯃꯤ ꯇꯥꯈꯤꯅꯤ ꯃꯇꯥꯒꯨꯝ ꯇꯨꯃꯤꯟ ꯃꯨꯔꯨꯝ ꯃꯨꯔꯨꯝ ꯁꯣꯟꯅꯗꯨꯅ ꯋꯥꯔꯤ ꯁꯥꯟꯅꯩ꯫ "ꯈꯝꯕꯇꯣꯟ, ꯍꯧꯖꯤꯛꯀꯤꯗꯨꯕꯨ ꯑꯁꯦꯡꯒꯤ ꯅꯨꯄꯤꯔꯥ?" "ꯇꯥ ꯅꯣꯕꯣ, ꯅꯨꯄꯤ ꯑꯣꯏꯔꯁꯨ ꯃꯗꯣ ꯑꯆꯝꯕ ꯅꯨꯄꯤ ꯑꯣꯏꯔꯣꯏ꯫ ꯚꯨꯠ ꯍꯥꯏꯕꯗꯣ ꯁꯣꯏꯗꯅ ꯑꯣꯏꯒꯅꯤ꯫" "ꯀꯔꯤ? ꯅꯨꯄꯤ ꯚꯨꯠ ꯍꯥꯏꯕ?" "ꯅꯨꯄꯤ ꯚꯨꯠ꯫ ꯃꯀꯣꯛ ꯌꯥꯎꯗꯕ ꯅꯨꯄꯤꯕꯨ ꯃꯥꯂꯦꯝ ꯇꯥꯏꯕꯪꯄꯥꯜꯁꯤꯗ ꯂꯩꯕ ꯍꯧꯅꯕ꯭ꯔꯥ? ꯇꯥꯅꯧꯕꯣ, ꯑꯩꯅ ꯉꯁꯥꯏ ꯃꯐꯝꯁꯦ ꯍꯦꯛ ꯊꯨꯡꯂꯕꯒ ꯏꯁꯥꯗ ꯌꯥꯝ ꯍꯩꯅꯗꯕ ꯐꯥꯎꯕ ꯍꯧꯈ꯭ꯔꯕꯅꯦ꯫ ꯃꯐꯝꯁꯦ ꯂꯥꯏꯐꯝ ꯇꯤꯟꯐꯝ ꯌꯥꯝ ꯀꯟꯕ ꯃꯐꯝ ꯑꯃꯗꯤ ꯁꯣꯏꯗꯅ ꯑꯣꯏꯒꯅꯤ ꯈꯜꯂꯦ꯫ ꯄꯨꯛꯆꯥꯛ ꯇꯥꯟꯅꯕ ꯂꯥꯛꯂꯒ ꯊꯋꯥꯏ ꯃꯥꯡꯂꯗꯤ ꯀꯝꯗꯧꯕ ꯈꯝꯕꯇꯣꯟ?" "ꯈꯪꯗ꯭ꯔꯦ ꯇꯥꯅꯧꯕꯣ, ꯃꯐꯝꯁꯤ ꯅꯠꯇꯕ ꯑꯇꯣꯞꯄ ꯃꯐꯝ ꯑꯃꯗ ꯆꯠꯍꯧꯔꯁꯤꯔꯥ?" "ꯍꯥꯏ, ꯀꯣꯟꯅ ꯈꯟꯅꯁꯤ ꯃꯗꯨ꯫ ꯊꯕꯛꯁꯤꯗ ꯃꯥꯏꯄꯨꯅꯅ ꯍꯣꯠꯅꯁꯤ꯫ ꯁꯤꯗꯒꯤ ꯐꯪꯒꯗꯕ ꯁꯦꯟ ꯃꯌꯥꯝꯁꯤꯗꯤ꯫" "ꯇꯥꯅꯧꯕꯣ, ꯁꯦꯟꯒꯤꯕꯨꯗꯤ ꯃꯌꯥꯝ ꯐꯪꯅꯤ ꯈꯜꯂꯦ꯫ ꯑꯗꯨꯕꯨ ꯇꯧꯕꯇꯕꯨ ꯃꯐꯝꯁꯤꯒꯤ ꯑꯣꯏꯔꯤꯕ ꯃꯍꯧꯁꯥꯒꯤ ꯐꯤꯕꯝꯁꯤꯗ ꯑꯐꯕꯗꯤ ꯑꯣꯏꯒꯗꯕ ꯃꯥꯟꯗꯦ꯫ ꯈꯪꯗ꯭ꯔꯦꯗ ꯇꯧꯗꯣꯏꯁꯦ꯫" ꯑꯁꯨꯝꯅ ꯃꯆꯤꯟ ꯃꯅꯥꯎ ꯑꯅꯤꯗꯣ ꯃꯀꯣꯛꯇ ꯃꯈꯨꯠ ꯍꯥꯞꯇ ꯍꯦꯛꯇ ꯈꯥꯛꯑꯦ꯫ ꯋꯥꯔꯤꯗꯤ ꯁꯥꯟꯅꯩ꯫ ꯑꯁꯨꯝꯅ ꯋꯥꯔꯤ ꯁꯥꯟꯅ ꯁꯥꯟꯅꯅ ꯑꯅꯤꯗꯣ ꯀꯤꯕꯅ ꯇꯥꯁꯤꯟꯗꯨꯅ ꯂꯩ꯫ ꯑꯃꯨꯛꯁꯨ ꯀꯩꯗꯧꯔꯛꯄ ꯃꯈꯜ, ꯃꯄꯥꯟꯗ ꯂꯦꯞꯂꯒ ꯂꯩꯔꯤꯕ ꯅꯨꯄꯤꯗꯨꯅ ꯃꯈꯣꯏꯒꯤ ꯃꯊꯛꯇ ꯀꯔꯤ ꯀꯔꯤ ꯇꯧꯍꯩꯗꯕ ꯑꯀꯤ ꯑꯈꯪꯒꯤ ꯊꯧꯗꯣꯛ ꯄꯤꯔꯛꯂꯕꯗꯤ ꯀꯝꯗꯧꯕ ꯑꯃꯨꯛꯁꯨ ꯈꯜꯂꯤ꯫ ꯑꯁꯨꯝꯅ ꯈꯟꯖꯥꯟꯅꯅ ꯑꯅꯤꯗꯣ ꯑꯃꯨꯛ ꯃꯆꯤꯟꯗ ꯃꯨꯔꯨꯝ ꯃꯨꯔꯨꯝ ꯁꯣꯟꯅꯔꯒ ꯋꯥ ꯈꯟꯅꯔꯒ ꯂꯩ꯫ ꯑꯃꯔꯣꯝꯗꯅ ꯈꯝꯕꯇꯣꯟ ꯃꯁꯥꯒꯤ ꯈꯪꯖ ꯍꯩꯖꯕ ꯂꯩꯋꯥ ꯇꯤꯟꯋꯥ ꯈꯔꯁꯨ ꯍꯧꯖꯤꯛꯀꯤ ꯚꯨꯠ ꯅꯨꯄꯤꯁꯤꯗꯒꯤ ꯉꯥꯛꯊꯣꯛꯅꯕ ꯁꯣꯜꯂꯝꯃꯤ꯫ ꯅꯨꯄꯤꯗꯨ ꯑꯗꯨꯃꯛ ꯃꯈꯨꯠꯇ ꯃꯀꯣꯛꯇꯨ ꯄꯥꯏꯔꯒ ꯇꯦꯟꯗꯨꯒꯤ ꯃꯌꯥꯏ ꯃꯄꯥꯜꯗ ꯍꯧꯖꯤꯛ ꯐꯥꯎꯕ ꯃꯆꯤ ꯂꯦꯡꯗꯅ ꯂꯦꯞꯇꯨꯅ ꯂꯩꯔꯝꯒꯗꯕ ꯃꯥꯟꯕꯒꯤ ꯁꯥꯃꯤꯟ ꯇꯠꯇꯅ ꯐꯥꯎꯏ꯫ ꯃꯃꯤꯠꯇ ꯑꯗꯨꯃꯛ ꯅꯨꯄꯤꯗꯨꯒꯤ ꯑꯣꯏꯔꯤꯕ ꯐꯤꯕꯝ ꯑꯗꯣ ꯁꯪ ꯁꯪꯅ ꯎꯔꯤ ꯈꯝꯕꯇꯣꯟ꯫ ꯅꯨꯄꯤꯗꯨꯅ ꯃꯆꯤꯟꯗ ꯂꯦꯞꯄ ꯂꯩꯇꯅ ꯍꯧꯖꯤꯛꯁꯨ ꯍꯥꯏꯔꯛꯄꯗꯧꯅ ꯐꯥꯎꯏ꯫ ꯍꯟꯗꯛꯃꯨꯛꯇꯤ ꯃꯍꯥꯛ ꯈꯛꯇꯪ ꯇꯥꯕꯗꯧꯅ ꯇꯧꯏ꯫ ꯑꯇꯩ ꯀꯅꯥ ꯇꯥꯗ꯭ꯔꯁꯨ ꯅꯨꯄꯤꯗꯨꯅ ꯑꯁꯨꯝꯅ ꯍꯥꯏꯔꯦ, "ꯀꯔꯤꯒꯤ ꯑꯗꯨꯛ ꯇꯥꯔꯤꯕꯅꯣ? ꯀꯔꯤꯒꯤꯅꯣ ꯅꯪꯅ ꯑꯩꯕꯨ ꯁꯃꯥꯏ ꯂꯩꯔꯒ ꯆꯦꯟꯈꯤꯕ? ꯄꯥꯎ ꯑꯃ ꯇꯝꯕꯤꯒꯦ ꯂꯥꯛꯄꯅꯤ꯫ ꯅꯨꯃꯤꯠ 7ꯅꯤꯒꯤ ꯃꯅꯨꯡꯗ ꯃꯐꯝꯁꯤꯗ ꯂꯥꯛꯄ ꯁꯥꯃꯨ ꯃꯤꯀꯣꯛ ꯇꯔꯦꯠ ꯑꯃꯁꯨ ꯂꯧꯒꯗꯧꯔꯤ꯫ ꯄꯥꯎ ꯑꯁꯦ ꯇꯝꯕꯤꯒꯦ ꯂꯥꯛꯄꯅꯤ꯫" ꯑꯁꯤ ꯍꯥꯏꯔꯒ ꯅꯨꯄꯤꯁꯤꯅ ꯃꯗꯣ ꯁꯤꯗ ꯁꯤꯗ ꯃꯊꯟꯇ ꯃꯥꯒꯤ ꯊꯣꯛꯄ ꯑꯃ ꯄꯪꯅꯣꯛꯇ ꯅꯣꯛꯏ꯫ ꯅꯨꯄꯤꯁꯤꯅ ꯃꯥꯒꯤ ꯅꯥꯄꯗ ꯍꯥꯏꯔꯤꯕ ꯋꯥꯍꯩꯁꯤꯡꯁꯦ ꯇꯥꯔꯒ ꯃꯤꯄꯥꯏꯕ ꯊꯛꯀꯠꯄ ꯐꯥꯎꯏ꯫ ꯃꯁꯥꯗꯨ ꯇꯨꯃꯤꯟ ꯃꯆꯤ ꯂꯦꯡꯗꯅ ꯂꯩ꯫ ꯃꯃꯤꯠ ꯃꯅꯥ ꯂꯥꯎꯊꯣꯛꯇꯨꯅ꯫ ꯅꯣꯕꯣꯅ ꯃꯁꯥ ꯅꯣꯝꯗꯨꯅ ꯇꯔꯪ ꯃꯥꯂꯪ ꯑꯃꯗ ꯇꯥꯎꯗꯨꯅ ꯂꯩꯔꯤꯕ ꯈꯝꯕꯇꯣꯟꯒꯤ ꯃꯁꯥꯗꯨ ꯅꯣꯝꯗꯨꯅ ꯀꯧꯔꯛꯏ, "ꯈꯝꯕꯇꯣꯟ! ꯈꯝꯕꯇꯣꯟ! ꯀꯩꯗꯧꯔꯒꯦ ꯅꯪꯕꯣ? ꯋꯥꯔꯤ ꯁꯥꯟꯅꯔꯝꯕꯗꯒꯤ ꯍꯣꯏ ꯃꯥꯏ ꯑꯝꯇ ꯍꯥꯏꯗꯅ ꯇꯨꯃꯤꯟ ꯃꯆꯤ ꯂꯦꯡꯗꯅ ꯂꯩꯔꯤꯗꯨꯕꯨ ꯑꯉꯛꯄꯅꯤꯌꯦ ꯅꯪꯁꯨ꯫" ꯈꯝꯕꯇꯣꯟ ꯏꯊꯛ ꯊꯛꯀꯠꯅ ꯈꯨꯝꯃꯤ, "ꯀꯩꯁꯨ ꯇꯧꯗꯦ ꯇꯥ ꯅꯣꯕꯣ꯫" "ꯑꯗꯨꯒ ꯀꯔꯤꯒꯤ ꯅꯁꯥꯗꯣ ꯏꯊꯛ ꯊꯛꯀꯠꯂꯦ?" ꯈꯝꯕꯇꯣꯟ ꯃꯥꯒꯤ ꯅꯥꯄꯗ ꯍꯥꯏꯔꯝꯕꯗꯣ ꯊꯣꯏꯅ ꯋꯥꯗꯨ ꯇꯝꯊꯣꯛꯅꯤꯡꯕ ꯐꯥꯎꯗꯦ꯫ ꯇꯥꯔꯁꯨ ꯅꯨꯡꯉꯥꯏꯔꯣꯏ꯫ ꯑꯗꯨꯅ ꯋꯥꯐꯝꯁꯦ ꯂꯣꯠꯂꯒ ꯅꯥꯊꯔꯒ ꯑꯣꯏꯅ ꯈꯨꯝꯂꯛꯑꯦ꯫ "ꯇꯥ ꯅꯣꯕꯣ, ꯉꯁꯥꯏꯒꯤ ꯑꯣꯏꯔꯤꯕ ꯅꯨꯄꯤꯗꯨꯒꯤ ꯐꯤꯕꯝꯗꯣ ꯑꯗꯨꯗ ꯃꯤꯠꯁꯤꯗ ꯎꯗꯨꯅꯇ ꯂꯩꯔꯦ꯫ ꯑꯗꯨꯒꯤꯅꯦ꯫" "ꯑꯗꯨꯒꯤ ꯋꯥꯗꯣ ꯌꯥꯔꯦ, ꯍꯧꯗꯣꯛꯂꯔꯣꯏꯁꯤꯕ꯫ ꯃꯗꯨꯒꯤ ꯅꯨꯄꯤꯗꯨꯕꯨ ꯃꯄꯥꯟꯗ ꯑꯗꯨꯃꯛ ꯂꯦꯞꯄꯒ ꯂꯩꯔꯝꯈꯤꯗ꯭ꯔꯣ ꯍꯧꯖꯤꯛꯄꯣ?" "ꯈꯪꯗꯦ ꯇꯥ ꯅꯣꯕꯣ꯫ ꯑꯃꯨꯛꯇꯗꯤ ꯌꯦꯡꯂꯨꯕ ꯐꯒꯗ꯭ꯔꯥ ꯈꯝꯕꯇꯣꯟ?" "ꯇꯣꯛꯑꯁꯤꯗ ꯇꯥ ꯅꯣꯕꯣ꯫ ꯑꯩꯈꯣꯏꯕꯨ ꯍꯨꯝꯗꯨꯅ ꯄꯨꯒꯗꯕꯒꯤ ꯍꯣꯠꯅꯔꯤꯕ ꯃꯍꯥꯛꯇꯨ ꯑꯐꯕꯗꯤ ꯈꯛ ꯑꯣꯏꯔꯣꯏ ꯇꯥ ꯅꯣꯕꯣ꯫" ꯑꯁꯨꯝꯅ ꯑꯅꯤꯗꯣ ꯑꯀꯤꯕ ꯄꯥꯈꯠꯄ ꯑꯃꯒ ꯂꯣꯏꯅꯅ ꯋꯥꯔꯤ ꯁꯥꯟꯅꯩ꯫ ꯑꯍꯤꯡꯗꯣ ꯇꯨꯝꯊꯅꯕ ꯍꯣꯠꯅꯩ꯫ ꯑꯗꯨꯕꯨ ꯃꯤꯀꯨꯞ ꯑꯃꯇ ꯃꯃꯤꯠꯇꯨ ꯎꯏꯁꯤꯜꯂꯒ ꯇꯨꯝꯊꯧ ꯍꯥꯏꯕ ꯌꯥꯗ꯭ꯔꯦ ꯈꯝꯕꯇꯣꯟ꯫ ꯅꯣꯕꯣꯕꯨꯗꯤ ꯍꯥꯏꯅ ꯍꯥꯏꯅ ꯃꯁꯥꯗꯣ ꯇꯞꯅ ꯇꯞꯅ ꯃꯨꯟꯊꯔꯛꯇꯨꯅ ꯑꯗꯨꯃꯛ ꯏꯁꯤ ꯁꯤꯈꯩ ꯇꯨꯝꯈ꯭ꯔꯦ꯫ ꯂꯩꯍꯧꯔꯤꯕ ꯍꯥꯏꯕꯕꯨ ꯁꯨꯞꯅꯇꯒꯤ ꯈꯝꯕꯇꯣꯟ ꯈꯛꯇ ꯉꯥꯏꯔꯦ꯫ ꯃꯍꯥꯛ ꯃꯁꯥꯗ ꯇꯠꯇꯅ ꯁꯃꯤꯜ ꯑꯃꯗꯤ ꯐꯪꯂꯦ꯫ ꯇꯨꯝꯊꯔꯨꯔꯒ ꯑꯃꯨꯛ ꯀꯩꯗꯧꯔꯛꯄ? ꯍꯧꯖꯤꯛꯀꯤ ꯅꯨꯄꯤꯗꯨ ꯃꯇꯤꯛ ꯂꯩꯕꯤ ꯃꯌꯥꯏ ꯀꯟꯕꯤ ꯑꯃꯅꯤ꯫ ꯑꯅꯛꯄ ꯑꯃꯗꯤ ꯃꯐꯝꯁꯤꯒꯤ ꯑꯀꯣꯏꯕꯁꯦ ꯃꯥꯒꯤ ꯆꯥꯛꯇꯥꯐꯝꯅꯤ꯫ ꯑꯩ ꯏꯔꯥꯏ ꯂꯥꯏꯅ ꯈꯪꯉꯤ꯫ ꯇꯨꯝꯂꯨꯔꯒ ꯅꯨꯄꯤꯁꯤꯅ ꯇꯦꯟ ꯃꯅꯨꯡꯗ ꯃꯈꯨꯠ ꯊꯤꯟꯖꯤꯜꯂꯛꯂꯒ ꯈꯧꯔꯤ ꯆꯔꯝꯁꯦ ꯑꯩꯈꯣꯏꯅꯤꯒꯤ ꯃꯦꯠꯈꯥꯏꯗꯨꯅ ꯍꯥꯠꯇꯣꯛꯈ꯭ꯔꯕꯗꯤ ꯀꯝꯗꯧꯕ? ꯈꯜꯂꯩꯗꯕ, ꯃꯑꯣꯡ ꯃꯔꯤꯜ ꯇꯥꯗꯕ, ꯃꯔꯤ ꯃꯈꯣꯡ ꯏꯁꯝ ꯁꯝꯅꯗꯕ, ꯃꯊꯣꯡ ꯈꯪꯗ꯭ꯔꯕ, ꯄꯨꯕ ꯊꯥꯡꯕ ꯉꯝꯗ꯭ꯔꯕ ꯋꯥꯈꯜ ꯃꯌꯥꯝ ꯑꯃ ꯀꯗꯥꯏ ꯀꯗꯥꯏꯗꯒꯤꯅꯣ ꯀꯣꯠꯁꯤꯜꯂꯒ ꯈꯟꯕ ꯍꯧꯔꯛꯂꯦ꯫ ꯍꯧꯅꯔꯨꯕ ꯅꯥꯏꯗꯅ ꯋꯥꯈꯜꯅ ꯃꯊꯦꯜ ꯂꯣꯡꯂꯛꯂꯦ꯫ ꯑꯋꯥꯕꯅꯤ꯫ ꯑꯍꯤꯡꯗꯨꯗ ꯅꯣꯡꯉꯥꯜꯂꯛꯄ ꯉꯥꯏꯕꯗ ꯑꯋꯥꯕ ꯍꯥꯏꯕꯗꯨ ꯑꯣꯏ꯫ ꯀꯌꯥꯗ ꯅꯨꯡꯉꯥꯏꯒꯗꯕ, ꯑꯃꯝꯕ ꯑꯍꯤꯡꯁꯦ ꯈꯔ ꯈꯖꯤꯛ ꯊꯨꯅ ꯂꯣꯏꯈꯤꯗꯨꯅ ꯅꯣꯡ ꯉꯥꯟꯊꯣꯔꯛꯂꯕꯗꯤ꯫ ꯃꯁꯤꯗ ꯈꯟꯕꯗ ꯑꯋꯥꯕ ꯑꯃꯅꯤ꯫ ꯑꯍꯤꯡꯒꯤ ꯂꯥꯏꯔꯦꯝꯕꯤꯅ ꯇꯥꯏꯕꯪꯄꯥꯜ ꯄꯨꯝꯕꯕꯨ ꯃꯊꯥꯗ ꯁꯨꯝꯂꯕꯁꯨ ꯈꯝꯕꯇꯣꯟꯕꯨꯗꯤ ꯃꯁꯥꯗ ꯁꯨꯝꯕ ꯉꯝꯗ꯭ꯔꯦ꯫ ꯑꯁꯨꯝꯅ ꯑꯍꯤꯡꯗꯨꯗ ꯇꯨꯝꯊꯕ ꯌꯥꯗꯅ ꯂꯩꯔꯤꯉꯩ ꯃꯅꯥꯛ ꯅꯛꯄ ꯎꯄꯥꯜ ꯑꯗꯥꯏꯗ ꯑꯍꯤꯡꯗꯨꯗ ꯃꯀꯨ ꯀꯧꯕꯤ ꯆꯦꯛꯂꯥ ꯃꯇꯩ ꯃꯅꯥꯎ ꯑꯅꯤꯈꯛꯁꯨ ꯈꯣꯡꯂꯝꯃꯤ꯫ ꯃꯅꯥꯛ ꯑꯗꯨꯋꯥꯏꯗ ꯏꯅꯛ ꯅꯛꯅꯅꯤ ꯃꯀꯨꯒꯤ ꯃꯈꯣꯜꯗꯨ ꯇꯥꯕꯗ꯫ ꯃꯀꯨꯗꯨꯒꯤ ꯃꯈꯣꯜꯗꯨꯅ ꯃꯥꯒꯤ ꯅꯥꯀꯣꯡ ꯄꯨꯝꯕ ꯁꯤꯡꯍꯜꯂꯦ꯫ ꯆꯤꯡꯅꯨꯡ ꯃꯥꯅꯨꯡꯗꯨꯗ ꯆꯥꯛꯇꯥꯕ ꯆꯦꯛꯂꯥꯆꯥ ꯑꯣꯏꯕꯒꯤ ꯍꯧꯅꯁꯥ ꯃꯀꯨꯅ ꯈꯣꯡꯕꯁꯤꯁꯨ ꯍꯧꯅꯁꯥꯅꯤ꯫ ꯑꯗꯨꯕꯨ ꯈꯣꯡꯂꯤꯕ ꯈꯨꯈꯣꯡꯁꯦ ꯃꯍꯧꯁꯥꯒ ꯏꯃꯥꯟ ꯃꯥꯟꯅꯗꯕ ꯑꯃꯗꯤ ꯑꯗꯨꯃꯛ ꯌꯥꯎꯕꯗꯧꯅ ꯇꯧꯏ꯫ ꯃꯄꯥꯜꯗ ꯃꯤ ꯆꯠꯄ ꯃꯥꯟꯕꯒꯤ ꯁꯣꯔꯣ ꯁꯣꯔꯣ ꯂꯥꯎꯕꯒꯤ ꯃꯈꯣꯜ ꯑꯃꯁꯨ ꯄꯨꯡ ꯈꯔ ꯀꯥꯟꯅꯔꯕ ꯅꯣꯡꯌꯥꯏ ꯃꯇꯨꯡꯒꯤ ꯄꯨꯡꯖꯥꯗꯨꯗ ꯇꯥꯕ ꯍꯧꯔꯛꯂꯦ꯫ ꯀꯔꯤꯒꯨꯝꯕꯗꯅ ꯑꯃꯨꯛ ꯈꯨꯠꯇ ꯌꯣꯝꯄꯥꯛ ꯄꯥꯏꯔꯒ ꯂꯩꯕꯥꯛ ꯇꯧꯕ ꯃꯥꯟꯕꯒꯤ ꯃꯈꯣꯜꯁꯨ ꯇꯥꯕ ꯍꯧꯔꯛꯂꯦ꯫ ꯂꯩꯕꯥꯛ ꯇꯧꯕꯒꯤ ꯃꯈꯣꯜꯗꯨꯅ ꯑꯃꯨꯛꯀ ꯍꯦꯟꯅ ꯆꯃꯝꯅꯍꯜꯂꯦ ꯃꯁꯥꯗ ꯈꯝꯕꯇꯣꯟ꯫ ꯄꯨꯛꯅꯤꯡꯗ ꯈꯜꯂꯦ, "ꯑꯃꯒꯤ ꯃꯊꯪꯗ ꯑꯃ ꯂꯣꯏꯕ ꯅꯥꯏꯗꯦ ꯉꯁꯤꯒꯤ ꯑꯍꯤꯡꯁꯦ꯫ ꯃꯐꯝꯁꯦ ꯃꯇꯥ ꯑꯃꯅꯤ꯫ ꯃꯐꯝꯁꯤꯗ ꯀꯨꯏꯅ ꯑꯩ ꯄꯟꯊꯗꯨꯅ ꯂꯩꯔꯕꯗꯤ, ꯑꯩꯒꯤ ꯑꯣꯏꯕ ꯐꯤꯕꯝꯁꯤꯒ ꯍꯥꯏꯔꯨꯔꯕꯗꯤ ꯑꯐꯕ ꯑꯣꯏꯒꯗꯕꯁꯨ ꯃꯥꯟꯗ꯭ꯔꯦ꯫" ꯃꯈꯣꯜꯗꯨꯅ ꯇꯥꯍꯩꯕ ꯉꯝꯗꯗꯨꯅ ꯇꯨꯝꯗꯨꯅ ꯂꯩꯕ ꯅꯣꯕꯣꯕꯨꯁꯨ ꯃꯁꯥ ꯅꯣꯝꯗꯨꯅ ꯍꯧꯗꯣꯛꯏ꯫ "ꯇꯥ ꯅꯣꯕꯣ, ꯇꯥ ꯅꯣꯕꯣ, ꯁꯦ, ꯑꯝꯇ ꯍꯧꯒꯠꯂꯣ, ꯇꯥ ꯅꯣꯕꯣ!" ꯑꯃꯁꯨ ꯅꯨꯡꯉꯥꯏꯅ ꯇꯨꯝꯊꯔꯨꯕꯗꯨꯗ ꯃꯁꯥ ꯅꯣꯝꯗꯨꯅ ꯍꯧꯗꯣꯔꯛꯄꯗꯨꯗꯗꯤ ꯑꯃꯨꯛ ꯏꯄꯥ ꯄꯥꯈꯠꯅ ꯈꯨꯝꯃꯦ, "ꯑꯃꯨꯛ ꯀꯩꯗꯧꯔꯦ?" "ꯇꯥ ꯅꯣꯕꯣ, ꯃꯈꯣꯜꯁꯤ ꯇꯥꯕ꯭ꯔꯥ?" "ꯀꯔꯤ ꯃꯈꯣꯜꯅꯣ ꯍꯥꯏꯁꯦ?" "ꯌꯣꯝꯄꯥꯛ ꯄꯥꯏꯔꯒ ꯂꯩꯕꯥꯛ ꯇꯧꯕ ꯃꯥꯟꯕꯒꯤ ꯃꯈꯣꯜꯁꯦ꯫ ꯍꯧꯖꯤꯛꯄꯨ ꯑꯍꯤꯡꯁꯤꯗ ꯀꯅꯥꯅꯣ ꯌꯣꯝꯄꯥꯛ ꯇꯧꯗꯣꯏꯁꯤꯕꯣ?" "ꯈꯪꯗ꯭ꯔꯦ ꯇꯥ ꯅꯣꯕꯣ, ꯑꯝꯇ ꯃꯄꯥꯜꯗ ꯊꯣꯛꯂꯒ ꯌꯦꯡꯉꯨꯁꯤꯕ?" "ꯍꯣꯏ, ꯌꯦꯡꯂꯨꯔꯁꯤ꯫" ꯑꯁꯤ ꯍꯥꯏꯔꯒ ꯅꯣꯕꯣ ꯑꯃꯗꯤ ꯈꯝꯕꯇꯣꯟ ꯃꯄꯥꯜꯗ ꯊꯣꯛꯂꯛꯏ꯫ ꯃꯄꯥꯜ ꯊꯣꯛꯂꯛꯄ ꯃꯇꯝꯗꯗꯤ ꯑꯃꯝꯕꯗꯨꯗ ꯈꯔ ꯁꯣꯡꯕ ꯃꯐꯝ ꯑꯃꯗ ꯃꯁꯦꯡ ꯃꯔꯥꯡ ꯑꯣꯏꯅ ꯑꯃꯝꯕ ꯃꯔꯛ ꯑꯗꯨꯗ ꯂꯩꯕꯥꯛ ꯇꯧꯔꯒ ꯂꯩꯕꯗꯧꯅ ꯇꯧꯕꯗꯨ ꯎꯔꯦ꯫ ꯀꯔꯤꯅꯣ ꯌꯦꯡꯂꯨꯁꯤ ꯍꯥꯏꯗꯨꯅ ꯑꯅꯤꯗꯣ ꯄ꯭ꯔꯞ ꯄ꯭ꯔꯞ ꯆꯪꯁꯤꯜꯂꯛꯏ꯫ ꯅꯨꯄꯥ ꯑꯃꯅ ꯈꯨꯠꯇ ꯌꯣꯝꯄꯥꯛ ꯄꯥꯏ, ꯂꯥꯇꯦꯟ ꯃꯉꯥꯜꯗꯨꯗ ꯃꯊꯟꯇ ꯑꯍꯤꯡ ꯑꯗꯨꯗ ꯂꯩꯕꯥꯛ ꯇꯧꯔꯤꯕꯗꯣ ꯃꯃꯤꯠꯇ ꯎꯔꯛꯏ꯫ ꯃꯈꯣꯏ ꯑꯅꯤꯗꯣ ꯀꯅꯥꯅꯣ ꯈꯪꯗꯣꯛꯂꯨꯔꯒꯦ ꯍꯥꯏꯕꯒꯤ ꯃꯇꯥꯒꯨꯝ ꯆꯪꯁꯤꯜꯂꯛꯄꯗ, ꯂꯥꯇꯦꯟ ꯄꯥꯏꯗꯨꯅ ꯆꯪꯁꯤꯜꯂꯛꯄꯗꯨ ꯎꯕꯗ ꯅꯨꯄꯥꯗꯣ ꯐꯠ ꯂꯥꯎꯅ ꯑꯁꯣꯡꯕ ꯎꯃꯪ ꯑꯃꯒꯤ ꯅꯥꯀꯟ ꯃꯔꯨꯝ ꯑꯃꯗ ꯆꯦꯟꯁꯤꯟꯈ꯭ꯔꯦ꯫ ꯃꯈꯣꯏ ꯑꯅꯤꯅ ꯍꯦꯛ ꯆꯦꯟꯁꯤꯟꯈꯤꯕꯒ ꯈꯨꯠꯇ ꯄꯥꯏꯔꯤꯕ ꯂꯥꯇꯦꯟꯗꯨꯒꯤ ꯃꯉꯥꯜꯗꯨꯗ ꯀꯔꯤꯅꯣ ꯃꯥꯅ ꯇꯧꯔꯝꯂꯤꯕꯗꯣ ꯍꯥꯏꯗꯨꯅ ꯂꯥꯇꯦꯟꯗꯨ ꯊꯥꯜꯂꯒ ꯌꯦꯡꯂꯨꯕ ꯃꯇꯝꯗ ꯆꯥꯎꯔꯕ ꯀꯣꯝꯖꯥꯎ ꯑꯃ ꯇꯧꯔꯒ ꯂꯩꯔꯝꯕꯗꯣ ꯃꯃꯤꯠꯃꯛꯅ ꯎꯔꯦ꯫ ꯀꯣꯝꯖꯥꯎꯗꯨ ꯌꯦꯡꯂꯒ ꯇꯨꯡꯂꯣꯝꯗꯒꯤ ꯅꯨꯄꯤ ꯑꯃꯅ ꯃꯈꯣꯏ ꯑꯅꯤꯕꯨ ꯁꯞꯇ꯭ꯔ ꯑꯃꯒ ꯂꯣꯏꯅꯅ ꯏꯟꯊꯨꯔꯛꯏ꯫ ꯑꯅꯤꯗꯣ ꯑꯃꯨꯛꯇ ꯂꯥꯇꯦꯟꯗꯨ ꯄꯥꯏꯅ ꯄꯥꯏꯅ ꯀꯣꯝꯗꯨꯒꯤ ꯃꯅꯨꯡꯗ ꯇꯥꯁꯤꯜꯂꯦ꯫ ꯑꯁꯨꯝꯅ ꯀꯣꯝꯗꯨꯒꯤ ꯃꯅꯨꯡꯗ ꯍꯦꯛ ꯇꯥꯁꯤꯟꯕꯒ ꯂꯥꯇꯦꯟꯗꯨꯁꯨ ꯀꯥꯏꯔꯦ꯫ ꯑꯃꯝꯕꯒꯤ ꯀꯨꯌꯣꯝꯅꯨꯡꯗ ꯑꯅꯤꯗꯣ ꯄꯨꯡꯌꯣꯞ ꯌꯣꯞꯁꯤꯟꯕꯗꯧꯅ ꯇꯧꯏ꯫ ꯀꯔꯤꯅꯣ ꯇꯧꯔꯤꯕ ꯃꯇꯧꯁꯦ ꯍꯥꯏꯐꯝ ꯈꯪꯗꯅ ꯂꯩꯔꯤꯉꯩ, ꯂꯨꯈ꯭ꯔꯕ ꯀꯣꯝꯗꯨꯒꯤ ꯃꯅꯨꯡꯗ ꯂꯩꯔꯤꯉꯩ ꯃꯈꯣꯏꯒꯤ ꯃꯊꯛꯇ ꯂꯦꯞꯄ ꯂꯩꯇꯅ ꯀꯣꯝꯗꯨꯒꯤ ꯃꯅꯨꯡꯗ ꯃꯈꯣꯏꯕꯨ ꯐꯨꯝꯗꯕ ꯌꯥꯗꯦ ꯍꯥꯏꯕꯒꯤ ꯃꯇꯥꯒꯨꯝ ꯂꯩꯕꯥꯛ ꯍꯩꯖꯤꯜꯂꯛꯑꯦ꯫ ꯑꯅꯤꯗꯣ ꯀꯣꯏꯂꯥꯎ ꯂꯥꯎꯏ꯫ "ꯀꯅꯥꯅꯣ? ꯑꯗꯨꯝꯅ ꯇꯧꯒꯅꯨꯋꯣ!" ꯃꯇꯝꯗꯨꯗ ꯅꯣꯕꯣꯅ ꯈꯝꯕꯇꯣꯟꯕꯨ ꯃꯁꯥ ꯅꯣꯝꯗꯨꯅ ꯍꯧꯗꯣꯛꯏ꯫ "ꯈꯝꯕꯇꯣꯟ! ꯈꯝꯕꯇꯣꯟ! ꯁꯦ, ꯋꯥꯈꯜ ꯑꯝꯇ ꯇꯥꯎꯁꯦ꯫ ꯀꯩꯗꯧꯔꯒꯦ ꯈꯝꯕꯇꯣꯟ ꯅꯪꯕꯣ? ꯀꯔꯤ ꯃꯪ ꯃꯪꯂꯨꯔꯒꯦ ꯍꯥꯏꯕ ꯅꯪꯕꯣ? ꯑꯣꯟꯊꯣꯛꯄ ꯃꯪꯕꯨ ꯃꯪꯕ꯭ꯔꯥ ꯍꯥꯏꯕ?" ꯑꯁꯤ ꯍꯥꯏꯔꯒ ꯃꯁꯥ ꯅꯣꯝꯗꯨꯅ ꯍꯟꯖꯤꯟ ꯍꯟꯖꯤꯟ ꯍꯧꯗꯣꯛꯄꯗ ꯎꯆꯤꯟ ꯅꯥꯆꯤꯟ ꯎꯏꯁꯤꯜꯂꯝꯕ ꯃꯃꯤꯠ ꯑꯅꯤꯗꯣ ꯄꯥꯡꯊꯣꯔꯛꯏ꯫ ꯈꯝꯕꯇꯣꯟꯅ ꯃꯃꯤꯠ ꯄꯥꯡꯊꯣꯔꯛꯄ ꯃꯇꯝꯗꯗꯤ ꯅꯣꯡꯁꯨ ꯉꯥꯜꯂꯝꯂꯦ꯫ ꯑꯗꯨꯕꯨ ꯃꯊꯟꯇ ꯉꯛꯆꯥꯟꯅꯩ꯫ ꯇꯥꯏꯕꯪꯗ ꯑꯁꯦꯡꯕ ꯊꯧꯗꯣꯛ ꯊꯣꯛꯄꯒꯨꯝ ꯃꯆꯥ ꯇꯥꯅ ꯃꯔꯤ ꯃꯈꯣꯡ ꯁꯟꯗꯣꯛꯇꯨꯅ ꯃꯥꯅ ꯍꯧꯖꯤꯛꯇ ꯎꯈꯤꯕ ꯃꯌꯥꯝꯗꯣ ꯃꯪꯂꯥꯟꯒꯤ ꯊꯧꯗꯣꯛꯅꯤ, ꯑꯁꯦꯡꯕ ꯊꯧꯗꯣꯛ ꯑꯃꯠꯇ ꯌꯥꯎꯗꯦ ꯍꯥꯏꯗꯨꯅ ꯈꯜꯂꯛꯄ ꯃꯇꯝꯗ ꯅꯤꯡꯁꯥ ꯁꯣꯔꯗꯣ ꯑꯆꯧꯕ ꯑꯃ ꯍꯣꯟꯗꯣꯔꯛꯏ꯫ ꯋꯥꯈꯜꯁꯨ ꯇꯥꯕꯗꯧꯅ ꯇꯧꯏ꯫ ꯃꯤꯄꯥꯏꯕ ꯊꯀꯠꯄ ꯐꯥꯎꯔꯝꯕꯁꯨ ꯈꯔꯗꯤ ꯍꯟꯊꯔꯦ꯫ ꯀꯔꯝꯕꯅ ꯃꯪ, ꯀꯔꯝꯕꯅ ꯇꯥꯏꯕꯪ, ꯃꯁꯥꯗ ꯈꯟꯗꯣꯛꯄ ꯍꯥꯏꯕꯗꯨ ꯑꯋꯥꯕ ꯑꯣꯏ꯫ ꯀꯔꯝꯕ ꯁꯔꯛꯇ, ꯀꯔꯝꯕ ꯋꯥꯈꯜꯅ ꯏꯊꯤꯜ ꯑꯣꯏꯗꯨꯅ ꯍꯧꯔꯛꯈꯤꯕ ꯃꯪꯅꯣ? ꯃꯍꯥꯛ ꯅꯦ ꯍꯦꯛ ꯇꯥꯖꯗꯦ ꯋꯥꯈꯜꯗꯣ꯫ ꯃꯥꯅ ꯇꯥꯈꯤꯕ ꯅꯣꯡꯃꯩ ꯃꯈꯣꯜꯗꯨꯅ ꯃꯪ ꯑꯗꯨ ꯃꯪꯕ ꯍꯧꯕꯒꯤ ꯁꯩꯍꯧ ꯑꯣꯏꯈꯤꯕꯅꯤ꯫ ꯅꯣꯕꯣ ꯑꯃꯗꯤ ꯃꯈꯣꯏ ꯑꯅꯤꯅ ꯁꯥꯟꯅꯈꯤꯕ ꯋꯥꯔꯤ, ꯃꯀꯣꯛ ꯌꯥꯎꯗꯕꯤ ꯅꯨꯄꯤ ꯎꯈꯤꯕ, ꯊꯦꯡꯅꯈꯤꯕꯗꯨꯁꯨ ꯃꯪꯂꯥꯟꯒꯤ ꯊꯧꯗꯣꯛ ꯉꯥꯛꯇ ꯑꯣꯏꯔꯝꯂꯦ꯫ ꯋꯥꯔꯤꯁꯤꯒꯤ ꯇꯔꯦꯠꯁꯨꯕ ꯇꯥꯡꯀꯛ ꯃꯇꯥꯡ ꯑꯁꯤꯗ ꯂꯣꯏꯁꯤꯟꯖꯔꯦ꯫ ꯃꯌꯥꯝꯅ ꯋꯥꯔꯤꯁꯤ ꯇꯥꯕꯤꯔꯒ ꯑꯗꯣꯝꯒꯤ ꯃꯣꯠ ꯑꯗꯨ ꯀꯃꯦꯟꯗ ꯊꯝꯕꯤꯔꯝꯃꯨ ꯑꯃꯗꯤ ꯆꯦꯅꯦꯜ ꯑꯁꯤꯕꯨ ꯅꯨꯡꯁꯤꯕꯤꯗꯨꯅ ꯂꯥꯏꯛ ꯑꯃꯗꯤ ꯁꯕꯁꯀ꯭ꯔꯥꯏꯕ ꯇꯧꯕ ꯀꯥꯎꯕꯤꯒꯅꯨ꯫ ꯂꯣꯏꯁꯤꯜꯂꯛꯄꯗ ꯃꯌꯥꯝꯕꯨ ꯏꯀꯣꯛ ꯅꯣꯟꯅ ꯑꯃꯨꯛꯀ ꯍꯟꯅ ꯈꯨꯔꯨꯝꯖꯔꯤ꯫